ꯈꯣꯡꯖꯥꯏꯁꯤꯅ ꯄꯔꯦꯡ ꯄꯔꯦꯡ ꯂꯥꯛꯑꯒ ꯏꯕꯨꯡꯉꯣ ꯅꯨꯡꯇꯤꯒꯤ ꯐꯨꯕ, ꯅꯨꯡꯇꯤꯒꯤ ꯐꯨꯕ꯫ ꯑꯔꯥꯡꯕ ꯁꯦꯠꯄꯁꯤ ꯂꯥꯛꯑꯒ ꯃꯇꯣꯟ, ꯔꯤꯚꯣꯜ ꯑꯉꯥꯡꯕ ꯀꯤꯕ ꯑꯃ ꯂꯩꯗ, ꯅꯣꯡꯃꯩꯗ꯫ ꯑꯗꯨꯏꯗꯨꯅ ꯅꯨꯡꯇꯤꯒꯤ, ꯅꯨꯡꯇꯤꯒꯤ ꯂꯥꯛꯀꯅꯤ ꯏꯕꯨꯡꯉꯣ꯫ ꯅꯨꯃꯤꯠ ꯍꯦꯛ ꯇꯥꯈꯤꯕꯒ ꯂꯥꯛꯑꯒ ꯐꯨꯅꯤ꯫ ꯑꯗꯨꯅꯤ ꯈꯣꯡꯖꯥꯏ ꯂꯥꯜꯍꯧꯕ ꯍꯥꯏꯗꯣ꯫ ꯑꯩꯈꯣꯏꯁꯦ ꯕꯣꯝ ꯎꯅꯖꯒꯦ ꯂꯥꯛꯄꯅꯤꯀꯣ꯫ ꯍꯧꯖꯤꯛꯀꯤ ꯀꯤꯔ ꯆꯦꯟꯈꯤꯕ ꯕꯣꯕꯣꯛꯇꯣ ꯑꯃꯨꯕ ꯁꯦꯠꯄ ꯌꯥꯗꯦ ꯍꯥꯏ ꯃꯥꯁꯦ꯫ ꯄꯥꯈꯠꯂ ꯆꯦꯟꯈꯤꯕ ꯅꯣꯏ ꯕꯣꯕꯣꯛꯇꯣ ꯍꯧꯖꯤꯛ꯫ ꯑꯃꯨꯕ ꯁꯦꯠꯄ ꯎꯕ ꯌꯥꯗꯦ ꯍꯥꯏ꯫ ꯆꯦꯜꯂꯤ ꯀꯩꯒꯤꯅꯣ ꯅꯣꯏ ꯕꯣꯕꯣꯛꯇꯣ? ꯑꯥꯔꯃꯤ ꯗ꯭ꯔꯦꯁꯄꯨ ꯀꯤꯕꯅꯦ꯫ ꯑꯥꯔꯃꯤ ꯗ꯭ꯔꯦꯁ ꯀꯤꯕ? ꯑꯗꯨꯏ ꯆꯦꯜꯂꯤꯗ? ꯑꯃꯨꯛ ꯂꯩꯔꯕꯣ ꯁꯤꯗ? ꯅꯣꯏ ꯕꯣꯕꯣꯛ ꯀꯗꯥꯏ? ꯀꯤꯔ ꯆꯦꯟꯈ꯭ꯔꯦ꯫ ꯂꯥꯡꯒꯅꯨ, ꯂꯥꯡꯒꯅꯨ꯫ ꯑꯝ ꯆꯪꯉꯛꯀꯦ ꯑꯩ꯫ ꯊꯣꯡ ꯍꯥꯡꯉꯣ, ꯊꯣꯡ ꯍꯥꯡꯉꯣ꯫ ꯆꯣꯡꯊꯈꯤꯅꯨ ꯑꯃꯨꯛ꯫ ꯑꯃꯨꯛ ꯀꯩꯁꯨ ꯇꯧꯔꯣꯏ꯫ ꯀꯩꯁꯨ ꯇꯧꯔꯣꯏꯕ, ꯑꯕꯣ꯫ ꯆꯦꯟꯈ꯭ꯔꯦ, ꯆꯦꯟꯈ꯭ꯔꯦ꯫ ꯑꯃꯨꯛ ꯆꯣꯡꯊꯈꯤꯗꯅꯅꯦ, ꯑꯕꯣꯛꯁꯦ꯫ ꯀꯩꯁꯨ ꯇꯧꯔꯣꯏ, ꯑꯕꯣꯛ꯫ ꯇꯧꯔꯣ, ꯀꯩꯝ ꯇꯧꯔꯣꯏ ꯍꯥꯏꯌꯣ꯫ ꯀꯤꯔꯦ, ꯑꯕꯣꯛꯁꯦ꯫ ꯀꯤꯔꯦꯀꯣ? ꯀꯩꯒꯤꯅꯣ ꯃꯥ ꯀꯤꯔꯤꯁꯦ, ꯑꯕꯣꯛꯁꯤꯅ? ꯈꯪꯗꯦ꯫ ꯃꯥ ꯍꯥꯟꯅꯗꯒꯤ ꯑꯗꯨꯝ ꯐꯝꯒꯠꯈꯤꯕ꯫ ꯍꯥ? ꯐꯤꯡꯒꯠꯈꯤꯕꯒꯤꯅꯦ? ꯍꯣꯏ, ꯃꯌꯥꯝ, ꯑꯉꯥꯡꯁꯤꯡꯁꯤꯅꯕꯨꯗꯤ ꯅꯣꯛꯄꯩ ꯋꯥꯅꯤ, ꯑꯗꯨꯕꯨ ꯍꯥꯏꯔꯤꯕꯁꯦ ꯑꯩꯈꯣꯏ ꯃꯦꯟꯇꯦꯜ ꯏꯝꯄꯦꯛꯅꯤꯀꯣ ꯑꯩꯈꯣꯏꯅ ꯎꯕ ꯐꯪꯉꯤꯁꯦ꯫ ꯑꯩꯈꯣꯏ ꯋꯥꯈꯜꯗ ꯑꯀꯤ ꯇꯨꯖꯨꯡꯕ ꯑꯃ ꯑꯗꯨꯝ ꯄꯣꯛꯏ ꯍꯥꯏꯕꯗꯨꯅꯤ ꯑꯩꯈꯣꯏꯅ ꯍꯧꯖꯤꯛ ꯚꯤꯗꯤꯑꯣꯁꯤꯗ ꯎꯕ ꯐꯪꯉꯤꯕꯁꯤ, ꯃꯌꯥꯝ꯫ ꯑꯗꯨꯅ ꯃꯁꯤꯒꯤ ꯏꯝꯄꯦꯛ ꯑꯁꯤ ꯀꯌꯥꯝ ꯀꯨꯏꯅ ꯂꯩꯗꯣꯏꯅꯣ ꯍꯥꯏꯕꯗꯣ꯫ ꯑꯉꯥꯡ ꯑꯣꯏꯔꯝꯃꯦ꯫ ꯑꯉꯥꯡ ꯑꯣꯏꯔꯝꯃꯦ꯫ ꯀꯌꯥꯝ ꯀꯨꯏꯅ ꯂꯩꯗꯣꯏꯅꯣ ꯍꯥꯏꯕꯁꯦ ꯑꯩꯈꯣꯏ ꯀꯔꯤ ꯇꯝꯕ ꯉꯝꯗꯦꯀꯣ꯫ ꯄꯨꯔꯥ ꯁꯥꯏꯀꯣꯂꯣꯖꯤꯀꯦꯜꯂꯤ ꯗꯤꯁꯇꯔꯕ ꯑꯣꯏꯔꯦꯕ ꯃꯌꯥꯝꯁꯦꯀꯣ꯫ ꯑꯋꯥ ꯑꯅꯥ ꯇꯥꯕ ꯑꯩꯈꯣꯏꯒꯤ ꯃꯇꯦꯡ ꯄꯥꯡꯕꯤꯕꯁꯦ ꯏꯆꯥꯁꯤꯡꯁꯦ ꯌꯥꯝ ꯍꯔꯥꯎꯏ, ꯌꯥꯝ ꯅꯨꯡꯉꯥꯏꯖꯩ꯫ ꯏꯆꯥꯁꯤꯡꯁꯦ ꯇꯧꯔꯨꯕꯗꯅꯦ ꯅꯃꯥꯏ ꯄꯥꯛꯄ ꯑꯣꯏꯔꯣ, ꯇꯧꯔꯨꯕꯗ ꯃꯥꯏ ꯄꯥꯛꯄ, ꯄꯨꯟꯁꯤ ꯅꯨꯡꯁꯥꯡꯕ꯫ ꯑꯔꯥꯡꯕ ꯅꯠꯇꯦ, ꯁꯤ ꯁꯥꯗꯥꯅꯦ꯫ ꯃꯥꯗꯤ ꯑꯃꯨꯕ ꯑꯔꯥꯡꯕ ꯎꯕ ꯆꯠꯅꯗ꯭ꯔꯦꯕ꯫ ꯑꯗꯩ ꯑꯀꯤ ꯑꯈꯪ ꯃꯌꯥꯝ ꯊꯦꯡꯅꯈ꯭ꯔꯃꯤꯅꯅꯦ꯫ ꯀꯩꯒꯤꯅꯣꯕ ꯑꯗꯣ? ꯃꯥꯏ ꯃꯁꯥꯗꯅꯦ꯫ ꯂꯩꯔꯒꯅꯦ, ꯑꯔꯥꯡꯕ ꯇꯨꯔꯥꯡꯕꯁꯦ ꯁꯦꯐꯥꯏ ꯈꯪꯗꯦ ꯑꯃ ꯈꯪꯗꯦ ꯀꯩꯝ ꯌꯥꯗꯦ꯫ ꯍꯥꯏꯗꯤ ꯉꯁꯥꯏ ꯀꯨꯀꯤꯅ ꯇꯧꯕꯤ ꯃꯌꯥꯝꯗꯣ꯫ ꯀꯩꯗꯧꯔꯤꯅꯣ ꯀꯨꯀꯤꯁꯦ? ꯑꯁ, ꯀꯨꯀꯤꯅ ꯃꯃꯥꯡꯗ ꯑꯩꯈꯣꯏ ꯅꯨꯄꯤ ꯅꯨꯄꯥ ꯍꯥꯏꯕ ꯂꯩꯇꯦ, ꯂꯣꯏꯅ ꯅꯨꯄꯥ ꯑꯩꯈꯣꯏꯁꯦ ꯍꯣꯏꯗꯣꯛꯑꯦꯗꯅ꯫ ꯑꯣ, ꯏꯔꯥꯡ ꯍꯧꯗ꯭ꯔꯤꯉꯩꯗ? ꯄꯔꯦꯡ ꯎꯞꯄꯜ ꯃꯃꯥꯡꯗ꯫ ꯑꯣ, ꯀꯩꯅꯣ, ꯄꯔꯦꯡ ꯎꯞꯍꯜꯂꯒ ꯀꯩꯗꯧ? ꯀꯩꯅꯣꯒ ꯅꯨꯄꯥ ꯑꯩꯈꯣꯏꯁꯦ ꯂꯣꯏꯅ ꯆꯩ ꯁꯨ ꯆꯥꯎꯕꯅ ꯐꯨꯕꯗ ꯊꯥ ꯑꯃꯔꯣꯝꯁꯦ ꯅꯨꯄꯥ ꯑꯩꯈꯣꯏ ꯐꯝꯕ ꯌꯥꯗꯦ, ꯂꯦꯡ ꯍꯥꯏ ꯌꯥꯗꯦ꯫ ꯑꯣ꯫ ꯍꯥꯟꯅ ꯏꯔꯥꯡ ꯍꯧꯗ꯭ꯔꯤꯉꯩ ꯃꯃꯥꯡꯗꯅꯦꯕ ꯑꯗꯨꯒꯤ ꯋꯥꯔꯤꯁꯦ? ꯏꯔꯥꯡ ꯍꯧꯗ꯭ꯔꯤꯉꯩ ꯃꯃꯥꯡꯗ꯫ ꯑꯣ꯫ ꯁꯒꯣꯃꯥꯡꯗ ꯁꯤꯐꯥꯏ ꯃꯔꯣꯟ ꯀꯌꯥꯔꯛ ꯁꯨꯈ꯭ꯔꯦ? ꯑꯣ꯫ ꯑꯗꯨꯒꯤ ꯍꯧꯖꯤꯛꯐꯥꯎ ꯑꯗꯨꯝ ꯀꯤꯔ ꯂꯩꯕꯅꯦꯕ꯫ ꯍꯧꯖꯤꯛꯐꯥꯎ ꯌꯥꯗ꯭ꯔꯤꯕꯅꯦꯕ꯫ ꯑꯣ, ꯑꯩꯈꯣꯏ ꯂꯥꯛꯄꯗ ꯑꯗꯨꯝ ꯆꯦꯜꯂꯦꯕ꯫ ꯑꯣ꯫ ꯑꯗꯒꯤ ꯈꯣꯡꯖꯥꯏꯅꯀꯣ ꯄꯔꯦꯡ ꯄꯔꯦꯡ ꯂꯥꯛꯑꯦꯕꯀꯣ꯫ ꯈꯣꯡꯖꯥꯏꯁꯤꯅ ꯄꯔꯦꯡ ꯄꯔꯦꯡ ꯂꯥꯛꯑꯒ ꯏꯕꯨꯡꯉꯣ ꯅꯨꯡꯇꯤꯒꯤ ꯐꯨꯕ, ꯅꯨꯡꯇꯤꯒꯤ ꯐꯨꯕ꯫ ꯑꯔꯥꯡꯕ ꯁꯦꯠꯄꯁꯤ ꯂꯥꯛꯑꯒ ꯃꯇꯣꯟ ꯂꯤꯕꯣꯜ ꯑꯉꯥꯡꯕ ꯀꯤꯕ ꯑꯃ ꯂꯩꯗ, ꯅꯣꯡꯃꯩꯗ꯫ ꯑꯗꯨꯏꯗꯨꯅ ꯅꯨꯡꯇꯤꯒꯤ, ꯅꯨꯡꯇꯤꯒꯤ ꯂꯥꯛꯀꯅꯤ ꯏꯕꯨꯡꯉꯣ꯫ ꯅꯨꯃꯤꯠ ꯍꯦꯛ ꯇꯥꯈꯤꯕꯒ ꯂꯥꯛꯑꯒ ꯐꯨꯅꯤ꯫ ꯑꯗꯨꯅꯦ ꯈꯣꯡꯖꯥꯏ ꯂꯥꯜꯍꯧꯕ ꯍꯥꯏꯗꯣ꯫ ꯑꯗꯨꯅ ꯐꯨꯔꯦꯗꯅ꯫ ꯑꯗꯨ ꯆꯨꯝꯅ ꯐꯨꯔꯣꯏꯕ ꯏꯕꯨꯡꯉꯣ, ꯊꯥꯡꯀꯠꯂꯒ ꯁꯨꯃꯥꯏꯅ ꯊꯥꯡꯀꯠꯂꯦꯗꯅ꯫ ꯑꯗꯨꯒ ꯃꯈꯣꯡ ꯀꯥꯎꯔꯦꯗꯅ, ꯂꯪꯈꯠꯀꯗꯣꯔꯤꯕ꯫ ꯑꯗꯨꯗꯤ ꯃꯤ ꯀꯤꯔꯣꯏꯗ꯭ꯔꯥ? ꯃꯤ ꯀꯤ ꯇꯥꯕ꯫ ꯑꯗꯣ ꯑꯩꯈꯣꯏꯗꯤ ꯅꯁꯨ ꯉꯥꯛꯇꯅꯦꯕ꯫ ꯑꯗꯨꯅ ꯏꯃꯥ, ꯅꯪ ꯅꯍꯥꯟꯗꯩ ꯑꯩꯈꯣꯏꯗꯩ ꯀꯣꯏꯆꯦꯟ ꯆꯦꯜꯂꯤꯗꯣ? ꯑꯩ, ꯏꯕꯨꯡꯉꯣ, ꯑꯩ ꯎꯅꯤꯡꯗꯕꯗꯨ, ꯅꯣꯏ ꯅꯨꯡꯁꯤꯗꯕꯗꯤ ꯅꯠꯇꯕꯀꯣ꯫ ꯅꯣꯏꯁꯤ ꯎꯔꯒꯅꯦ, ꯅꯨꯡꯉꯥꯏꯇꯕꯗꯣ꯫ ꯑꯩꯅꯗꯤ ꯀꯤꯕ ꯅꯣꯏꯗꯣ꯫ ꯅꯣꯏꯗ ꯀꯤꯕꯗꯤ ꯅꯠꯇꯕꯀꯣ꯫ ꯅꯣꯏꯒꯤ ꯐꯤꯖꯣꯜꯗꯣ ꯎꯕꯗꯅꯦꯀꯣ, ꯑꯩꯁꯦ ꯀꯤꯕ꯫ ꯃꯣꯏꯁꯦ ꯂꯥꯛꯑꯕ꯭ꯔꯥ? ꯅꯣꯏ ꯂꯥꯛꯄꯁꯦ, ꯑꯁ, ꯅꯍꯥꯟꯒꯤꯗꯣ ꯂꯥꯛꯑꯕ꯭ꯔꯥ ꯍꯥꯏꯗꯅ ꯑꯩꯁꯦ ꯃꯤꯍꯨꯟꯗꯣ ꯑꯥ ꯌꯧꯔꯛꯑꯦ ꯍꯥꯏꯕ꯫ ꯅꯍꯥꯟꯒꯤꯗꯣ ꯂꯥꯛꯑꯝꯃꯗꯤ, ꯅꯠꯇꯦ, ꯅꯣꯏꯁꯤ ꯑꯣꯟꯅ ꯇꯩꯅꯅ ꯂꯥꯛꯑꯕꯅꯦꯕ, ꯅꯣꯏ ꯀꯤꯅꯤꯡꯉꯥꯏ ꯑꯣꯏꯗꯦꯕ ꯑꯩꯅ, ꯅꯠꯇ꯭ꯔꯥ? ꯐꯤꯖꯣꯜꯗꯣ ꯍꯦꯛ ꯎꯕꯗꯀꯣ, ꯅꯍꯥꯟꯒꯤꯗꯣ ꯑꯩ ꯐꯨꯕꯗꯣ, ꯑꯩꯉꯣꯟꯗ ꯅꯣꯡꯃꯩꯅ ꯅꯝꯕꯗꯣ ꯂꯥꯛꯑꯕ꯭ꯔꯥ ꯍꯥꯏꯗꯅꯀꯣ, ꯑꯩ ꯋꯥꯈꯜꯗꯣ ꯑꯗꯨꯝ ꯂꯩꯈꯔꯦꯕ꯫ ꯏꯕꯨꯡꯉꯣ, ꯅꯣꯡꯃꯩ ꯃꯈꯣꯡ ꯑꯅꯤ ꯐꯥꯡꯕ ꯂꯩꯗꯥꯏ ꯁꯨꯃꯥꯏꯅ? ꯑꯗꯨꯏꯗꯨꯅꯅꯦꯀꯣ, ꯁꯨꯃꯥꯏꯅ ꯇꯧꯔꯒ ꯁꯤꯗꯩꯗ ꯅꯝꯕ, ꯁꯨꯃꯥꯏꯅ ꯁꯤꯗꯩꯗ ꯅꯝꯕꯗꯣ, ꯑꯁ, ꯏꯕꯨꯡꯉꯣ, ꯍꯧꯖꯤꯛꯁꯨꯅꯦ ꯑꯗꯨꯝ ꯅꯨꯡꯄꯥꯛ ꯑꯆꯧꯕ ꯅꯣꯏꯅ ꯊꯥꯡꯀꯠ ꯉꯝꯗꯕꯗꯣ, ꯑꯗꯨꯒꯨꯝꯅ ꯅꯟꯕꯗꯧꯅꯀꯣ ꯑꯗꯨꯝ ꯂꯩꯌꯦꯕ꯫ ꯑꯗꯨ ꯅꯣꯏ ꯎꯕꯗꯀꯣ, ꯕꯛꯅ ꯍꯦꯛꯇ ꯑꯣ, ꯄꯥꯈꯠꯂꯦꯕ꯫ ꯑꯗꯣ ꯅꯆꯥꯈꯩꯁꯦ ꯃꯁꯛ ꯃꯨꯟꯅ ꯌꯦꯡꯍꯧꯔꯣ꯫ ꯃꯊꯪꯗꯗꯤ ꯅꯆꯥꯈꯩꯁꯨ ꯑꯃꯨꯕ ꯁꯦꯠꯂꯛꯑꯔꯣꯏ꯫ ꯑꯔꯥꯡꯕ ꯁꯦꯠꯄ ꯑꯃꯨꯕ꯫ ꯑꯩꯗꯤ ꯌꯦꯡꯉꯣ, ꯑꯉꯥꯡꯕ ꯁꯦꯠꯂꯤꯁꯦ ꯌꯦꯡꯉꯣ꯫ ꯑꯗꯨꯅ ꯃꯅꯨꯡꯗ ꯂꯧꯊꯣꯛꯑ ꯌꯥꯔꯦ꯫ ꯑꯉꯥꯡꯕ ꯁꯦꯠꯂꯗꯤ ꯀꯤꯔꯔꯣꯏ꯫ ꯑꯗꯨꯅꯦ꯫ ꯑꯗꯩꯗꯤ ꯃꯣꯏ ꯀꯂꯛꯀꯤ ꯑꯉꯥꯡ ꯆꯥꯏꯀꯣꯜꯑꯅ ꯑꯃ ꯂꯩꯌꯦꯕ꯫ ꯃꯥ ꯂꯥꯛꯑꯁꯨ ꯌꯥꯗꯦ꯫ ꯅꯨꯡꯇꯤꯒꯤ ꯊꯦꯡꯅꯔꯤꯅꯦ꯫ ꯃꯥ ꯍꯦꯛ ꯂꯥꯛꯑꯕꯀꯣ, ꯑꯩ ꯃꯄꯥ ꯂꯩꯔꯔꯣꯏꯕ, ꯏꯃꯨꯡ ꯂꯩꯔꯔꯣꯏ꯫ ꯐꯤꯔꯣꯜ ꯃꯌꯥꯝ ꯀꯨꯞꯁꯟꯈ꯭ꯔꯅꯦꯕ꯫ ꯃꯣꯏꯗꯨ ꯂꯥꯛꯑꯕꯣꯏꯗ ꯅꯤꯡꯉꯦꯕ꯫ ꯑꯗꯣ ꯏꯕꯨꯡꯉꯣ, ꯂꯣꯀꯦꯁꯣꯔꯅ ꯅꯣꯡꯃ ꯀꯨꯝꯃꯛꯑꯦꯕꯀꯣ꯫ ꯑꯁ, ꯅꯨꯃꯤꯠꯇꯨ ꯁꯤꯔꯗꯕꯅꯦ ꯑꯩꯈꯣꯏ ꯂꯣꯏꯅ꯫ ꯌꯨꯝꯊꯣꯡ ꯈꯨꯗꯤꯡꯒꯤ ꯑꯉꯥꯡ ꯅꯨꯄꯤ ꯂꯣꯏꯅ ꯄꯨꯊꯣꯛꯑꯦꯔꯒ ꯏꯕꯨꯡꯉꯣ, ꯑꯩꯈꯣꯏ ꯄꯥꯔꯀꯤꯡꯁꯤꯗꯀꯣ ꯅꯣꯡꯃꯩꯅ ꯐꯨꯕ ꯌꯥꯎ, ꯑꯗꯒꯤ ꯅꯣꯡꯃꯩꯅ ꯀꯥꯞꯀꯅꯤ ꯇꯧꯕ ꯌꯥꯎ, ꯃꯈꯣꯡ ꯄꯥꯏꯔꯒ ꯍꯥꯏꯕ ꯌꯥꯎ, ꯌꯥꯝ ꯇꯧꯔꯦꯕꯀꯣ꯫ ꯑꯗꯩꯗꯤ ꯑꯩꯅ, ꯑꯁ, ꯏꯕꯨꯡꯉꯣ, ꯌꯥꯝ ꯊꯤ ꯊꯤꯅ ꯐꯨꯔꯦꯗ꯫ ꯀꯨꯀꯤꯈꯩꯁꯤꯅ ꯑꯗꯨꯝ ꯏꯔꯥꯡꯁꯦ ꯇꯧꯗ꯭ꯔꯤꯉꯩꯗ ꯑꯣꯠꯂꯦꯕ꯫ ꯏꯔꯥꯡ ꯑꯗꯨꯃꯥꯏꯅ ꯇꯧꯗ꯭ꯔꯤꯉꯩꯗꯒꯤꯀꯣ, ꯅꯨꯡꯇꯤꯒꯤ ꯑꯗꯨꯝ ꯐꯨꯔꯕꯅꯦ ꯏꯕꯨꯡꯉꯣ꯫ ꯃꯣꯏꯅ꯫ ꯑꯗꯨꯛꯀꯤ ꯃꯇꯤꯛ ꯐꯠꯇ꯭ꯔꯦꯕ ꯀꯨꯀꯤꯁꯦ, ꯅꯠꯇ꯭ꯔꯥ? ꯑꯁ, ꯑꯗꯨ ꯃꯇꯝꯗꯒꯤ ꯏꯕꯨꯡꯉꯣ, ꯑꯩꯈꯣꯏꯗꯤ ꯃꯣꯏꯕꯨ ꯀꯤꯈ꯭ꯔꯕꯅꯦꯕ꯫ ꯑꯗꯒꯤ ꯂꯣꯀꯦꯁꯣꯔ ꯂꯥꯛꯄꯁꯤꯗꯀꯣ, ꯂꯣꯀꯦꯁꯣꯔꯅ ꯉꯝꯕ ꯁꯛꯇꯤꯁꯦ ꯀꯌꯥꯝ ꯉꯝꯒꯦ ꯌꯦꯡꯉꯣꯕ ꯏꯕꯨꯡꯉꯣ꯫ ꯂꯣꯀꯦꯁꯣꯔꯁꯦ ꯑꯩꯈꯣꯏꯅ ꯅꯣꯡꯉꯥꯟꯗ꯭ꯔꯤꯉꯩꯗ 12ꯒꯤ ꯑꯗꯨꯋꯥꯏꯗ ꯐꯣꯟ ꯇꯧꯕ, ꯄꯥꯏꯔꯛꯑꯣꯏꯗ꯭ꯔꯥ, ꯄꯥꯏꯔꯛꯑꯣꯏꯗ꯭ꯔꯥ ꯍꯥꯏꯅ ꯈꯟꯕꯀꯣ꯫ ꯂꯣꯀꯦꯁꯣꯔꯁꯦ ꯑꯃꯔꯣꯝꯗ ꯈꯜꯂꯨꯔꯗꯤ ꯃꯣꯏ ꯌꯥꯝ ꯅꯨꯡꯁꯤꯕꯅꯦ꯫ ꯑꯗꯩ ꯂꯣꯀꯦꯁꯣꯔꯁꯤꯗ ꯐꯣꯟ ꯇꯧꯕ ꯀꯥꯟꯁꯤꯗ ꯇꯥꯛ ꯂꯧ ꯄꯥꯏꯔꯛꯑꯦꯕ, ꯃꯇꯝ ꯆꯥꯅ ꯐꯣꯟ ꯇꯧꯔꯤꯁꯦ ꯀꯩꯒꯤꯅꯣ? ꯂꯥꯁꯤꯅ꯫ ꯒꯥꯔꯤꯁꯤꯗ ꯌꯥꯟꯕꯗ ꯅꯨꯄꯤ ꯃꯌꯥꯝꯁꯦ, ꯃꯣꯏꯒꯤ ꯀꯩꯅꯣꯁꯤꯗ, ꯖꯤꯞꯁꯤꯁꯤꯗ ꯌꯥꯟꯕꯗ ꯅꯨꯄꯤ ꯃꯌꯥꯝꯁꯦ ꯁꯨꯃꯥꯏꯅ ꯂꯣꯏ ꯎꯊꯨ ꯎꯊꯨꯍꯧꯔꯤꯅꯤ ꯀꯩꯅꯣ꯫ ꯍꯧꯖꯤꯛꯇꯤ ꯀꯩꯝ ꯄꯥꯈꯠꯂꯨꯔꯅꯨ꯫ ꯍꯥꯟꯅ ꯑꯗꯨꯃꯥꯏꯅ ꯇꯧꯔꯝꯕ ꯀꯨꯀꯤꯈꯩ ꯑꯃꯐꯥꯎ ꯂꯩꯇ꯭ꯔꯦ꯫ ꯍꯧꯖꯤꯛ ꯂꯣꯏ ꯆꯦꯟꯈ꯭ꯔꯦ꯫ ꯂꯣꯏ ꯆꯦꯟꯈ꯭ꯔꯕꯅꯤ ꯍꯧꯖꯤꯛ꯫ ꯑꯩꯈꯣꯏꯔꯣꯝꯗꯗꯤ ꯂꯩꯔꯤꯅꯦ꯫ ꯂꯩꯇꯦ, ꯂꯩꯇꯦ, ꯆꯦꯟꯈ꯭ꯔꯕꯅꯤ꯫ ꯑꯗꯨꯗꯨꯅ ꯈꯔ ꯙꯞ ꯇꯧꯕ ꯀꯥꯡꯕꯨꯅꯤ꯫ ꯍꯧꯖꯤꯛ ꯍꯥꯟꯅ ꯌꯥꯝ ꯖꯥꯊꯤ ꯖꯥꯊꯤ ꯍꯥꯏꯔꯝꯕꯈꯩꯗꯣ, ꯑꯩꯈꯣꯏ ꯃꯩꯇꯩ ꯃꯆꯥꯒꯤ ꯍꯧꯖꯤꯛ ꯅꯁꯨ ꯍꯣꯏꯒꯨꯝꯕ ꯃꯌꯥꯝꯁꯦ, ꯍꯣꯏ꯫ ꯁꯤ ꯂꯥꯛꯄꯗꯩ ꯃꯣꯏ ꯀꯤꯗ ꯆꯦꯟꯈ꯭ꯔꯕꯅꯤ꯫ ꯊꯥꯏꯅꯗꯤ ꯃꯣꯏꯅ ꯉꯝꯗꯧ ꯃꯥꯜꯂꯝꯕ꯫ ꯍꯣꯏ꯫ ꯑꯗꯣ ꯍꯧꯖꯤꯛꯇꯤ ꯃꯣꯏ ꯏꯄꯥꯏ ꯍꯧꯈꯩ ꯆꯦꯟꯈ꯭ꯔꯦ, ꯑꯥ ꯌꯧꯈꯩ ꯆꯦꯟꯈ꯭ꯔꯕꯅꯤ꯫ ꯁꯤꯗꯒ ꯂꯩꯇ꯭ꯔꯕꯅꯤ ꯃꯣꯏ꯫ ꯑꯗꯨꯅ ꯀꯩꯝ ꯀꯤꯔꯨꯔꯅꯨ ꯍꯧꯖꯤꯛꯇꯤ꯫ ꯃꯗꯨꯗ ꯂꯣꯏꯅ ꯍꯥꯠꯇꯣꯛꯑꯝꯃꯗꯤꯀꯣ, ꯏꯆꯥ ꯏꯁꯨꯈꯩꯁꯦ ꯄꯨꯟꯁꯤ ꯅꯨꯡꯁꯥꯡꯅ ꯅꯨꯡꯉꯥꯏ ꯌꯥꯏꯐꯅ ꯈꯨꯌꯥꯠꯇꯨ ꯁꯤꯅ ꯂꯩꯔꯗꯤꯀꯣ, ꯏꯃꯥ ꯄꯦꯟꯒꯗꯕꯅꯤ꯫ ꯅꯣꯡꯃ ꯅꯣꯡꯃꯒꯤ ꯃꯣꯏꯒꯤ ꯍꯟꯗꯛꯀꯤ ꯈꯥꯃꯦꯟꯂꯣꯛꯀꯤ ꯊꯧꯗꯣꯛꯇꯒ ꯏꯃꯥ ꯍꯣꯏꯗ, ꯑꯕꯣꯛ ꯍꯣꯏꯗ, ꯆꯦ ꯍꯣꯏꯅ ꯄꯥꯈꯠꯄꯗꯣ, ꯑꯗꯨꯃꯥꯏꯅ ꯃꯣꯏ ꯃꯥꯅ ꯃꯥꯅ ꯇꯧꯔꯨꯕꯗꯣ ꯍꯟꯖꯜꯂꯦ꯫ ꯑꯗꯣ ꯑꯗꯨꯅꯤ ꯍꯟꯗꯛ ꯃꯣꯏꯒꯤ ꯆꯦꯟꯈ꯭ꯔꯕꯅꯤ꯫ ꯑꯃꯐꯥꯎ ꯂꯩꯇ꯭ꯔꯕꯅꯤ꯫ ꯑꯗꯨ ꯍꯧꯖꯤꯛ ꯂꯩꯔꯤꯗꯣ, ꯅꯣꯡꯃꯩ ꯀꯥꯞꯄ ꯑꯃꯨꯛ ꯍꯧꯔꯛꯑꯦ ꯍꯥꯏꯁꯤꯗꯤ꯫ ꯑꯗꯨ ꯂꯩꯔꯤꯗꯨꯅꯅꯦ, ꯃꯣꯏꯁꯤꯅꯅꯦ, ꯑꯃ ꯑꯅꯤ ꯍꯜꯂꯛꯑꯒꯅꯦ, ꯂꯩꯕ ꯃꯥꯜꯍꯜꯂꯤꯕ꯫ ꯂꯩꯕ ꯃꯥꯜꯍꯜꯂꯤꯅꯦꯕ꯫ ꯁꯤꯅ ꯀꯗꯔ꯫ ꯍꯥꯟꯅꯒꯤꯗꯨꯅ ꯃꯣꯏꯅ ꯂꯩꯔꯒ ꯅꯩꯕꯅꯤꯗꯅ꯫ ꯍꯧꯖꯤꯛꯁꯤꯅ ꯃꯣꯏꯁꯦ ꯑꯩꯈꯣꯏꯁꯨ ꯃꯤ ꯂꯩ ꯀꯥꯏꯅ ꯍꯥꯏꯅꯤꯡꯕꯒꯤ ꯀꯗꯔ ꯑꯃ ꯇꯧꯔꯤꯅꯦꯕ꯫ ꯂꯩꯗꯤ ꯂꯩꯇ꯭ꯔꯦꯕ꯫ ꯂꯣꯏ ꯆꯦꯟꯈ꯭ꯔꯦꯕ ꯃꯤꯈꯩ꯫ ꯑꯃꯐꯥꯎ ꯂꯩꯇ꯭ꯔꯦꯕ ꯁꯤꯗ꯫ ꯑꯗꯨꯅ ꯄꯥꯈꯠꯂꯨꯔꯅꯨ꯫ ꯁꯤꯗꯕꯨ ꯁꯤ ꯃꯌꯥꯝ ꯂꯩꯕꯁꯤꯗꯕꯨ ꯀꯩꯗꯧꯕꯩ ꯀꯅꯥ ꯂꯥꯛꯇꯣꯔꯤꯒꯦ? ꯑꯩ ꯌꯨꯝꯗ ꯆꯪꯉꯁꯨꯅꯦ ꯏꯕꯨꯡꯉꯣ꯫ ꯌꯨꯝꯗ ꯆꯪꯉꯁꯨ ꯑꯩ ꯆꯥꯛ ꯆꯔꯥ ꯑꯃ ꯆꯥꯗꯦ꯫ ꯑꯩꯈꯣꯏꯅ ꯂꯥꯛꯏꯁꯦ ꯊꯥ 6-7 ꯁꯨꯔꯛꯑꯕꯅꯦꯕꯀꯣ꯫ ꯌꯨꯝꯗ ꯆꯪꯉꯁꯨꯅꯦ ꯏꯆꯥ ꯅꯤꯄꯥꯈꯩ ꯂꯩꯌꯦꯕꯀꯣ꯫ "ꯏꯃꯥ, ꯆꯥꯛ ꯆꯥꯔꯒ ꯆꯠꯂꯣ" ꯍꯥꯏ꯫ "ꯏꯕꯨꯡꯉꯣ, ꯏꯃꯥ ꯆꯥꯛ ꯆꯥꯔꯔꯣꯏ꯫ ꯅꯣꯡꯃꯩ ꯃꯈꯣꯟ ꯇꯥꯗꯣꯏ ꯁꯔꯨꯛꯄꯨꯗꯤ ꯏꯃꯥ ꯆꯔꯥ ꯍꯦꯟꯕꯅ ꯐꯩꯌꯦꯅ" ꯑꯩ ꯆꯥꯛ ꯆꯥꯔꯛꯇꯦ ꯌꯨꯝꯗ꯫ ꯁꯤꯗꯩꯗ ꯂꯥꯛꯑ ꯆꯥꯕ꯫ ꯂꯩꯔꯝꯗ꯭ꯔꯒ ꯇꯣꯛꯄ꯫ ꯑꯩ ꯑꯗꯨꯛ ꯃꯇꯤꯛ ꯅꯨꯡꯁꯥ ꯊꯤꯔꯦ꯫ ꯃꯣꯏꯁꯦ ꯀꯤꯔꯦ꯫ ꯀꯩꯗꯧꯕ ꯀꯤꯗꯣꯏꯅꯣ ꯍꯧꯖꯤꯛꯇꯤ?